ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇꯥ ꯔꯥꯅꯤꯅ ꯈꯨꯔꯨꯝꯖꯔꯤ꯫ ꯍꯧꯖꯤꯛ ꯄꯨꯡꯐꯝ ꯑꯁꯤ ꯐꯥꯎꯕꯒꯤ ꯑꯣꯏꯅ ꯃꯔꯨꯑꯣꯏꯕ ꯁꯝꯂꯞꯄ ꯄꯥꯎ ꯈꯔ ꯂꯧꯃꯤꯟꯅꯔꯁꯤ꯫ ꯑꯁꯥꯝꯒꯤ CM ꯍꯤꯃꯟꯇ ꯕꯤꯁ꯭ꯋ ꯁꯔꯃꯅ ꯑꯦꯛꯖꯥꯏꯜꯗ ꯂꯩꯔꯤꯕ ꯑꯜꯐꯥ ꯆꯤꯐ ꯄꯔꯦꯁ ꯕꯔꯨꯋꯥꯕꯨ ꯚꯔꯆꯨꯑꯦꯜ ꯑꯣꯏꯅ ꯁꯦꯐ ꯃꯦꯁꯦꯖ ꯑꯃ ꯄꯤꯈ꯭ꯔꯕꯔꯥ ꯆꯤꯡꯅꯅꯤꯡꯉꯥꯏ ꯑꯣꯏꯔꯛꯂꯤ꯫ ꯉꯔꯥꯡ CM ꯍꯤꯃꯟꯇ ꯕꯤꯁ꯭ꯋ ꯁꯔꯃꯅ ꯁ꯭ꯇꯦꯠ ꯑꯁꯤꯅ ꯆꯥꯎꯈꯠꯄꯒꯤ ꯂꯝꯕꯤꯗ ꯆꯪꯁꯤꯜꯂꯛꯂꯤꯕ ꯑꯁꯤ ꯃꯈꯣꯡꯅ ꯊꯣꯡꯅ ꯃꯁꯥꯃꯛ ꯂꯥꯛꯇꯨꯅ ꯆꯌꯣꯜ ꯑꯃ ꯁ꯭ꯇꯦꯠ ꯑꯁꯤꯗ ꯂꯩꯔꯗꯨꯅ ꯃꯃꯤꯠꯃꯛꯅ ꯌꯦꯡꯅꯅꯕ ꯄꯔꯦꯁ ꯕꯔꯨꯋꯥꯗ ꯑꯣꯄꯟ ꯏꯟꯚꯥꯏꯇꯦꯁꯟ ꯑꯃ ꯄꯤꯈ꯭ꯔꯦ꯫ ꯀꯔꯤꯒꯨꯝꯕ ꯄꯔꯦꯁ ꯕꯔꯨꯋꯥꯅ ꯑꯁꯥꯝꯗ ꯆꯌꯣꯜ ꯑꯃꯈꯛꯇꯪ ꯂꯩꯕ ꯊꯣꯛꯂꯕꯗꯤ ꯃꯍꯥꯛ ꯃꯁꯥꯅ ꯁ꯭ꯇꯦꯠ ꯑꯁꯤ ꯀꯌꯥꯃꯨꯛ ꯌꯥꯝꯅ ꯑꯣꯜꯂꯕꯒꯦ, ꯑꯍꯣꯡꯕ ꯑꯃ ꯄꯨꯔꯛꯂꯕꯒꯦ ꯍꯥꯏꯕꯗꯨ ꯈꯪꯕ ꯉꯝꯒꯅꯤ ꯍꯥꯏꯅꯁꯨ CMꯅ ꯃꯈꯥ ꯇꯥꯅ ꯐꯣꯡꯗꯣꯛꯈꯤ꯫ ꯒꯨꯋꯥꯍꯥꯇꯤ ꯁꯍꯔꯗ ꯌꯥꯝꯅꯃꯛ ꯊꯃꯣꯏ ꯁꯣꯛꯅꯤꯡꯉꯥꯏ ꯑꯣꯏꯕ ꯊꯧꯗꯣꯛ ꯑꯃ ꯑꯣꯏꯅ ꯁꯍꯔ ꯑꯁꯤꯒꯤ ꯍꯦꯡꯔꯥꯕꯥꯔꯤꯗ ꯂꯩꯕ ꯌꯨꯝ ꯑꯃꯗꯒꯤ ꯍꯦꯛ ꯑꯄꯣꯛꯄꯤ ꯃꯃꯥ ꯑꯗꯨꯕꯨ ꯃꯍꯥꯛꯀꯤ ꯅꯥꯎꯌꯣꯝꯗꯒꯤ ꯇꯥꯈꯤꯕ ꯃꯆꯥꯅꯨꯄꯥ ꯑꯗꯨꯅ ꯌꯥꯝꯅꯃꯛ ꯇꯥꯊꯤ ꯇꯥꯑꯣꯏꯅ ꯇꯝꯊꯤꯅ ꯑꯣꯠꯄꯤ ꯅꯩꯕꯤꯕꯒꯤ ꯚꯤꯗꯤꯑꯣ ꯑꯃ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈ꯭ꯔꯦ꯫ ꯁꯃꯔ ꯖ꯭ꯌꯣꯇꯤ ꯚꯣꯔꯥꯂꯤ ꯀꯧꯕ ꯄꯥꯈꯪ ꯃꯆꯥ ꯑꯁꯤꯅ ꯃꯇꯝ ꯁꯥꯡꯅꯗꯒꯤ ꯃꯃꯥꯕꯨ ꯐꯨ ꯆꯩꯗꯨꯅ ꯂꯥꯛꯅꯗꯨꯅ ꯂꯥꯛꯈꯤ꯫ ꯑꯁꯨꯛꯀꯤ ꯃꯇꯤꯛ ꯑꯣꯠ ꯅꯩꯕꯤꯈꯤ ꯃꯗꯨꯗꯤ ꯚꯥꯏꯔꯦꯜ ꯑꯣꯏꯈꯤꯕ ꯚꯤꯗꯤꯑꯣ ꯑꯗꯨꯗ ꯌꯨꯝꯒꯤ ꯁꯨꯃꯥꯡꯗ ꯂꯩꯕ ꯌꯨꯝꯕꯤ ꯑꯃꯗ ꯑꯍꯜ ꯑꯣꯏꯔꯕꯤ ꯃꯃꯥ ꯑꯁꯤꯕꯨ ꯀꯤꯁꯤꯟꯗꯨꯅ ꯊꯝꯕꯒꯤ ꯁꯛꯇꯝꯅꯤ꯫ ꯑꯁꯨꯝꯅ ꯆꯍꯤ ꯀꯌꯥꯃꯨꯛ ꯑꯁꯤ ꯃꯃꯥꯕꯨ ꯑꯣꯠ ꯅꯩꯕꯤꯗꯨꯅ ꯂꯥꯛꯈꯤ꯫ ꯆꯩꯅ ꯐꯨꯕꯤꯕꯇ ꯅꯠꯇꯅ ꯑꯍꯜ ꯑꯣꯏꯔꯕꯤ ꯃꯃꯥ ꯑꯁꯤꯒꯤ ꯃꯁꯥꯗ ꯏꯁꯤꯡ ꯑꯁꯥꯕ ꯐꯥꯎꯕ ꯍꯩꯖꯤꯟꯈꯤ ꯍꯥꯏꯔꯤ꯫ ꯃꯔꯛ ꯃꯔꯛꯇ ꯃꯃꯥ ꯑꯁꯤ ꯆꯥꯛ ꯐꯥꯎꯕ ꯄꯤꯖꯗꯦ ꯍꯥꯏꯔꯤ꯫ ꯃꯃꯥ ꯑꯁꯤ ꯑꯜꯖꯥꯏꯃꯔꯅ ꯅꯥꯕꯅꯤ꯫ ꯃꯆꯥꯅꯨꯄꯥ ꯑꯁꯤꯅ ꯐꯨꯃꯟꯕꯗꯒꯤ ꯃꯃꯥꯒꯤ ꯍꯛꯆꯥꯡ ꯄꯨꯝꯕꯗ ꯆꯩꯐꯝ ꯑꯃꯗꯤ ꯗꯥꯛ ꯉꯥꯛꯇꯃꯛ ꯉꯥꯏꯔꯤ꯫ ꯁꯥꯈ꯭ꯔꯕ ꯅꯨꯡꯁꯥ ꯑꯁꯤꯒꯤ ꯃꯔꯛꯇꯁꯨ ꯁꯨꯃꯥꯡꯗ ꯀꯤꯁꯤꯜꯂꯒ ꯑꯍꯜ ꯑꯣꯏꯔꯕꯤ ꯃꯃꯥ ꯑꯁꯤꯕꯨ ꯊꯝꯕ ꯉꯝꯂꯤꯕ ꯃꯆꯥꯒꯤ ꯊꯃꯣꯏ ꯑꯁꯤ ꯀꯔꯝꯕ ꯊꯃꯣꯏꯅꯣ? ꯄꯨꯝꯅꯃꯛꯅ ꯉꯛꯅꯤꯡꯉꯥꯏ ꯑꯣꯏꯔꯤ꯫ ꯍꯧꯈꯤꯕ ꯑꯣꯒꯁ 7 ꯅꯤꯡꯊꯧꯀꯥꯕ ꯅꯨꯃꯤꯠ All Assam Soccer Futsal Association headquarter ꯂꯈꯤꯄꯨꯔꯒꯤ ꯃꯤꯐꯝ ꯑꯃ ꯇꯣꯂꯦꯟ ꯈꯨꯟ ꯐꯨꯠꯁꯥꯜ ꯒ꯭ꯔꯥꯎꯟꯗ ꯐꯨꯔꯤꯠ ꯁꯥꯕ ꯃꯅꯤꯙꯣꯟꯅ ꯃꯤꯐꯝ ꯃꯄꯨ ꯑꯣꯏꯗꯨꯅ ꯄꯥꯡꯊꯣꯛꯈ꯭ꯔꯦ꯫ ꯃꯤꯐꯝ ꯑꯗꯨꯗ ꯅꯧꯅ ꯐꯨꯠꯁꯥꯜ ꯑꯦꯁꯣꯁꯤꯌꯦꯁꯟ ꯑꯁꯤꯒꯤ ꯑꯦꯗꯚꯥꯏꯖꯔ ꯑꯣꯏꯅ ꯈꯟꯈ꯭ꯔꯕ RK ꯁꯅꯥꯍꯜ ꯑꯃꯗꯤ ꯑꯍꯩꯕꯝ ꯆꯤꯡꯂꯥꯏꯉꯥꯟꯕ ꯃꯤꯇꯩꯕꯨ ꯆꯝꯂꯕ ꯂꯦꯡꯌꯥꯟꯐꯤ ꯑꯃꯃꯝ ꯍꯨꯛꯇꯨꯅ ꯏꯀꯥꯏ ꯈꯨꯝꯅꯕ ꯎꯠꯈꯤ꯫ ꯂꯣꯏꯅꯅ ꯆꯠꯂꯤꯕ ꯊꯥ ꯑꯁꯤꯒꯤ 25ꯗꯒꯤꯅ 27 ꯐꯥꯎꯕ ꯖꯩꯄꯨꯔ, ꯔꯥꯖꯁꯊꯥꯟꯗ ꯄꯥꯡꯊꯣꯛꯀꯗꯧꯔꯤꯕ Under 17 Sub Junior Boys National Futsal Championshipꯇ ꯑꯁꯥꯝ ꯇꯤꯝꯒꯤ ꯑꯣꯏꯅ ꯁꯔꯨꯛ ꯌꯥꯅꯕ ꯇꯤꯝ ꯑꯁꯤꯒꯤ ꯐꯥꯏꯅꯦꯜ ꯄ꯭ꯂꯦꯌꯔ ꯂꯤꯁ꯭ꯠꯁꯨ ꯂꯥꯎꯊꯣꯛꯈ꯭ꯔꯦ꯫ ꯔꯨꯄꯆꯟꯗ꯭ꯔ ꯁꯤꯡ, ꯀꯣꯔꯣꯏꯀꯥꯟꯗꯤ, ꯀꯦ ꯄ꯭ꯔꯇꯥꯞ, ꯑꯁ꯭ꯔꯥ ꯂꯧꯕꯨꯛ, ꯁꯨꯔꯖ ꯆꯣꯡꯊꯥꯝ, ꯁꯤꯡꯉꯦꯔꯕꯣꯟ, ꯑꯕꯗꯩꯇ꯭ꯌ, ꯕꯣꯟ ꯇꯥꯔꯥꯄꯨꯔ, ꯃꯥꯂꯦꯝ, ꯂꯈꯤꯄꯨꯔ ꯈꯨꯃꯟ, ꯌꯦꯡꯒꯥꯏ ꯔꯣꯡꯃꯩ, ꯀꯂꯥꯕꯤꯔ ꯁ꯭ꯔꯤꯕꯥꯔ, ꯒꯥꯏꯊꯥꯂꯣꯡ ꯔꯣꯡꯃꯩ, ꯀꯂꯥꯕꯤꯔ ꯁ꯭ꯔꯤꯕꯥꯔ, ꯒꯤꯔꯇꯥꯔꯊ ꯄ꯭ꯔꯕꯤꯟ, ꯗꯤꯕ꯭ꯔꯨꯒꯔ, ꯕꯤꯁꯥꯜ ꯁꯣꯅꯣꯋꯥꯜ, ꯗꯤꯕ꯭ꯔꯨꯒꯔ, ꯔꯨꯍꯤꯠ ꯎꯗꯤꯟ, ꯄꯣꯏꯂꯥꯄꯨꯜ, ꯑꯕꯗꯨꯜ ꯁꯃꯥꯗ, ꯄꯣꯏꯂꯥꯄꯨꯜ, ꯃꯣꯍꯝꯃꯗ ꯁꯦꯔ ꯈꯥꯟ, ꯄꯣꯏꯂꯥꯄꯨꯜ, ꯖꯣꯏ ꯀ꯭ꯔꯤꯁꯅꯙꯟ, ꯀꯥꯛꯃꯥꯔꯥ, ꯔꯣꯍꯤꯠ, ꯁꯤꯡꯉꯦꯔꯕꯣꯟ, ꯅꯣꯡꯗꯣꯟꯁꯅꯥ, ꯁꯣꯅꯥꯏ, ꯙꯃꯥꯏ, ꯎꯗꯤꯠ ꯍꯤꯖꯝ, ꯂꯈꯤꯄꯨꯔ ꯂꯦꯟ ꯂꯩꯀꯥꯏ ꯑꯃꯗꯤ ꯑꯣꯐꯤꯁꯤꯌꯦꯜ ꯑꯃꯒ ꯄꯨꯟꯅ ꯃꯤꯑꯣꯏ 17 ꯑꯣꯒꯁ꯭ꯠꯀꯤ 22 ꯖꯣꯏꯄꯨꯔꯒꯤꯗꯃꯛ ꯈꯣꯡꯁꯥꯜꯂꯒꯅꯤ ꯍꯥꯏꯅ ꯖꯦꯅꯔꯦꯜ ꯁꯦꯀ꯭ꯔꯦꯇꯔꯤ ꯉꯥꯉꯣꯝ ꯕ꯭ꯔꯖꯀꯤꯁꯣꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯂꯥꯛꯂꯤꯕ ꯅꯣꯡꯃꯥꯏꯖꯤꯡ ꯅꯨꯃꯤꯠ, ꯍꯥꯏꯕꯗꯤ ꯑꯣꯒꯁ꯭ꯠ 13, ꯄꯦꯇ꯭ꯔꯤꯌꯠꯁ ꯗꯦꯒꯤ ꯊꯧꯔꯝ ꯀꯁꯥꯔꯒꯤ ꯄꯣꯂꯥꯔꯕꯣꯟ ꯈꯨꯡꯒꯪꯒꯤ ꯂꯝꯂꯣꯡ ꯃꯔꯤ ꯐꯥꯡꯕꯗ ꯂꯩꯔꯤꯕ ꯕꯖꯥꯔꯒꯤ ꯁꯪꯂꯦꯟꯗ ꯔꯨꯔꯦꯜ ꯗꯦꯕꯂꯞꯃꯦꯟꯠ ꯑꯦꯁꯣꯁꯤꯌꯦꯁꯟꯅ ꯁꯤꯟ ꯂꯥꯡꯗꯨꯅ ꯏꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯃꯐꯝꯗ ꯍꯩꯀꯠ ꯂꯩꯀꯠ ꯇꯝꯗꯨꯅ ꯑꯃꯗꯤ ꯑꯊꯧꯕꯁꯤꯡꯒꯤ ꯃꯔꯝꯗ ꯍꯧꯒꯠꯂꯛꯂꯤꯕ ꯑꯉꯥꯡꯁꯤꯡꯕꯨ ꯇꯥꯍꯟꯕ ꯁꯩꯔꯦꯡ ꯋꯥꯔꯦꯡꯅꯆꯤꯡꯕ ꯊꯤꯕꯒꯤ ꯊꯧꯔꯝ ꯑꯃ ꯄꯥꯡꯊꯣꯛꯂꯒꯅꯤ꯫ ꯂꯣꯏꯅꯅ ꯍꯟꯗꯛꯀꯤ, ꯍꯥꯏꯕꯗꯤ ꯏꯪ 2023ꯒꯤ ꯁꯦꯕꯥꯅ ꯂꯧꯈꯤꯕ HSLC ꯄꯔꯤꯈ꯭ꯌꯥꯗ ꯐꯥꯔꯁ꯭ꯠ ꯗꯤꯕꯤꯖꯟꯗ ꯃꯥꯏ ꯄꯥꯛꯂꯛꯈ꯭ꯔꯕ ꯃꯍꯩꯔꯣꯏꯁꯤꯡꯕꯨꯁꯨ ꯊꯥꯒꯠ ꯋꯥꯍꯩ ꯀꯌꯥꯒ ꯂꯣꯏꯅꯅ ꯇꯔꯥꯝꯅ ꯑꯣꯛꯄꯒꯤ ꯊꯧꯔꯝ ꯑꯃ ꯄꯥꯡꯊꯣꯛꯀꯅꯤ ꯍꯥꯏꯔꯤ꯫ ꯍꯥꯏꯔꯤꯕ ꯄꯦꯇ꯭ꯔꯤꯌꯠꯁ ꯗꯦꯒꯤ ꯊꯧꯔꯝ ꯑꯁꯤꯗ ꯃꯤꯌꯥꯝ ꯑꯃꯗꯤ ꯃꯍꯩꯔꯣꯏꯁꯤꯡꯅ ꯂꯩꯈꯤꯗ꯭ꯔꯕ ꯑꯊꯧꯕꯁꯤꯡꯒꯤ ꯃꯐꯝꯗ ꯍꯩꯀꯠ ꯂꯩꯀꯠ ꯇꯝꯖꯕ ꯑꯁꯤꯗ ꯁꯔꯨꯛ ꯌꯥꯕꯤꯔꯅꯕ ꯂꯨꯞꯀꯤ ꯖꯦꯅꯔꯦꯜ ꯁꯦꯀ꯭ꯔꯦꯇꯔꯤ ꯃꯩꯁꯅꯥꯝ ꯖꯤꯇꯦꯟꯅ ꯃꯤꯌꯥꯝꯒꯤ ꯃꯐꯝꯗ ꯍꯥꯏꯖꯔꯛꯂꯤ꯫ ꯍꯧꯖꯤꯛ ꯃꯅꯤꯄꯨꯔꯒꯤ ꯄꯥꯎꯗ꯫ ꯀ꯭ꯋꯥꯛꯇꯥꯒꯤ ꯃꯊꯪ ꯍꯟꯗꯛꯅ ꯑꯃꯨꯛ ꯐꯨꯕꯥꯂꯥ ꯊꯤꯅꯨꯡꯒꯩꯗ ꯑꯃꯨꯛ ꯀꯨꯀꯤ ꯃꯤꯂꯤꯇꯦꯟꯠꯁꯤꯡꯅ ꯂꯥꯟꯗꯥꯔꯛꯈ꯭ꯔꯦ꯫ ꯐꯨꯕꯥꯂꯥ ꯃꯅꯤꯡ ꯍꯥꯏ ꯀꯦꯅꯦꯜꯗ ꯂꯧ ꯎꯕꯒꯤ ꯏꯁꯤꯡ ꯌꯦꯡꯁꯤꯟꯕ ꯆꯠꯂꯨꯕ ꯂꯧꯃꯤꯁꯤꯡꯗ ꯀꯨꯀꯤ ꯇꯦꯔꯣꯔꯤꯁ꯭ꯠꯁꯤꯡꯅ ꯅꯣꯡꯃꯩ ꯀꯥꯞꯁꯤꯜꯂꯛꯄꯗꯒꯤ ꯈꯨꯜ ꯉꯥꯛꯄ ꯚꯣꯂꯨꯟꯇꯤꯌꯔ ꯑꯃꯗꯤ ꯃꯅꯤꯄꯨꯔ ꯄꯨꯂꯤꯁꯀꯤ ꯄꯔꯁꯅꯦꯜꯁꯤꯡꯅꯁꯨ ꯍꯟꯗꯨꯅ ꯅꯣꯡꯃꯩ ꯀꯥꯞꯈꯤ꯫ ꯀꯥꯞꯅꯕ ꯑꯗꯨꯗ ꯀꯨꯀꯤꯁꯤꯡꯒꯤ ꯃꯥꯏꯀꯩꯗꯒꯤ ꯃꯤꯑꯣꯏ ꯑꯍꯨꯝ ꯁꯤꯔꯝꯕ ꯌꯥꯏ ꯊꯥꯖꯅꯔꯤ꯫ ꯈꯣꯏꯁꯥꯎꯅꯔꯕ ꯃꯤꯇꯩ ꯃꯌꯥꯝꯅ ꯆꯤꯡꯐꯩ ꯆꯤꯡꯈꯨꯜꯒꯤ ꯌꯨꯝ ꯈꯔꯁꯨ ꯃꯩ ꯊꯥꯈ꯭ꯔꯦ꯫ ꯊꯧꯗꯣꯛ ꯑꯁꯤ ꯉꯔꯥꯡ ꯑꯌꯨꯛ ꯆꯥꯎꯔꯥꯛꯅ ꯄꯨꯡ 6 ꯇꯥꯕ ꯑꯗꯨꯋꯥꯏꯗ ꯊꯣꯛꯈꯤꯕꯅꯤ꯫ ꯍꯧꯈꯤꯕ ꯑꯣꯒꯁ 5ꯗ ꯅꯣꯡꯄꯣꯛ ꯁꯦꯛꯃꯥꯏ ꯄꯨꯂꯤꯁ ꯁ꯭ꯇꯦꯁꯟꯅ ꯀꯣꯟꯕ ꯀꯥꯛꯃꯌꯥꯏ ꯈꯨꯜꯗ ꯈꯨꯜ ꯉꯥꯛꯂꯤꯕ MR, IRB ꯕꯪꯀꯔꯗꯒꯤ ꯅꯣꯡꯃꯩ ꯃꯨꯟꯅꯅꯕ ꯍꯣꯠꯅꯈꯤꯕ ꯊꯧꯗꯣꯛ ꯑꯗꯨꯕꯨ ꯑꯀꯟꯕ ꯃꯑꯣꯡꯗ ꯀꯟꯗꯦꯝ ꯇꯧꯔꯛꯂꯤ꯫ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯅ ꯍꯦꯛ ꯍꯧꯔꯛꯈꯤꯕ ꯃꯇꯝꯗꯒꯤ ꯄꯨꯂꯤꯁ ꯁ꯭ꯇꯦꯁꯟ ꯑꯁꯤꯅ ꯀꯣꯜꯂꯤꯕ ꯃꯐꯝꯁꯤꯡ ꯑꯁꯤꯗ ꯄꯨꯂꯤꯁ ꯁ꯭ꯇꯦꯁꯟ ꯑꯁꯤꯒꯤ ꯑꯃꯗꯤ ꯊꯧꯕꯥꯜ SPꯒꯤ ꯃꯤꯠꯌꯦꯡ ꯃꯈꯥꯗ ꯁ꯭ꯇꯦꯠ ꯐꯣꯔꯁꯁꯤꯡ ꯗꯤꯄ꯭ꯂꯣꯏ ꯇꯧꯗꯨꯅ ꯇꯝꯄꯥꯛꯇ ꯂꯩꯔꯤꯕ ꯃꯤꯆꯝ ꯃꯌꯥꯝꯕꯨ ꯉꯥꯛ ꯁꯦꯟꯗꯨꯅ ꯂꯥꯛꯂꯤ꯫ ꯑꯗꯨꯕꯨ ꯃꯤꯆꯝ ꯃꯌꯥꯝ ꯉꯥꯛ ꯁꯦꯟꯕꯤꯔꯤꯕ ꯁꯦꯀ꯭ꯌꯨꯔꯤꯇꯤ ꯄꯔꯁꯅꯦꯜꯁꯤꯡ ꯂꯩꯔꯤꯕ ꯃꯐꯝ ꯑꯁꯤꯗꯒꯤ ꯅꯣꯡꯃꯩ ꯂꯥꯛꯀꯅꯤ ꯍꯥꯏꯅ ꯍꯣꯠꯅꯔꯛꯈꯤꯕ ꯑꯁꯤ ꯑꯩꯈꯣꯏ ꯃꯁꯦꯟꯒꯤ ꯃꯔꯛꯇ ꯀꯅꯥꯒꯨꯝꯕ ꯈꯔꯅ ꯁꯤꯜꯂꯛꯄ ꯊꯧꯁꯤꯜ ꯃꯥꯜꯂꯤ ꯍꯥꯏꯔꯛꯂꯤ꯫ ꯊꯧꯗꯣꯛ ꯑꯁꯤꯗ ꯆꯦꯟꯅꯔꯤꯕ ꯋꯥꯈꯜ ꯌꯥꯎꯗ꯭ꯔꯕ ꯃꯤꯑꯣꯏꯁꯤꯡ ꯑꯁꯤꯕꯨ ꯑꯊꯨꯕ ꯃꯇꯝꯗ ꯃꯔꯤ ꯂꯩꯅꯕꯁꯤꯡꯅ ꯊꯤꯒꯠꯄꯤꯌꯨ ꯍꯥꯏꯅꯁꯨ ꯅꯦꯁꯥ ꯅꯣꯡꯄꯣꯛ ꯁꯦꯛꯃꯥꯏꯒꯤ ꯖꯦꯅꯔꯦꯜ ꯁꯦꯀ꯭ꯔꯦꯇꯔꯤ Y ꯂꯥꯂꯥꯀꯥ ꯑꯃꯗꯤ ꯑꯝꯄꯥꯜ ꯅꯣꯡꯄꯣꯛ ꯁꯦꯛꯃꯥꯏꯒꯤ ꯖꯦꯅꯔꯦꯜ ꯁꯦꯀ꯭ꯔꯦꯇꯔꯤ S ꯁ꯭ꯋꯔꯅꯂꯇꯥ ꯂꯩꯃꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯃꯔꯛ ꯑꯁꯤꯗ ꯑꯁꯥꯝ ꯔꯥꯏꯐꯜꯁꯀꯤ ꯃꯊꯛꯇ ꯃꯤꯌꯥꯝꯅ ꯄꯦꯟꯅꯗ꯭ꯔꯤꯉꯩ ꯃꯔꯛ ꯑꯁꯤꯗ ꯁ꯭ꯇꯦꯠ ꯑꯁꯤꯗ ꯂꯩꯔꯤꯕ ARꯒꯤ ꯃꯍꯨꯠꯇ ꯑꯇꯣꯞꯄ ꯄꯦꯔꯥꯃꯤꯂꯤꯇꯔꯤ ꯐꯣꯔꯁ ꯑꯃ ꯃꯇꯝ ꯆꯨꯞꯄꯒꯤ ꯑꯣꯏꯅ ꯁꯤꯟꯗꯣꯛꯄꯤꯌꯨ ꯑꯃꯗꯤ ꯃꯅꯤꯄꯨꯔꯗ ꯋꯥꯔꯣꯏꯁꯤꯟ ꯑꯃ ꯑꯊꯨꯕꯤꯗ ꯄꯨꯔꯛꯅꯕ ꯍꯣꯠꯅꯕꯤꯌꯨ ꯍꯥꯏꯅ BJP Manipur ꯄ꯭ꯔꯗꯦꯁꯀꯤ ꯃꯥꯏꯀꯩꯗꯒꯤ ꯚꯥꯔꯠꯀꯤ ꯄ꯭ꯔꯥꯏꯝ ꯃꯤꯅꯤꯁꯇꯔꯗ ꯃꯦꯃꯣꯔꯦꯟꯗꯝ ꯑꯃ ꯄꯤꯁꯤꯟꯈ꯭ꯔꯦ꯫ ꯃꯦꯃꯣꯔꯦꯟꯗꯝ ꯑꯗꯨꯗ ꯍꯧꯈꯤꯕ ꯃꯦ 3ꯗꯒꯤ ꯍꯧꯅ ꯑꯁꯥꯝ ꯔꯥꯏꯐꯜꯁꯅ ꯁ꯭ꯇꯦꯠ ꯑꯁꯤꯗ ꯁꯥꯟꯇꯤ ꯍꯟꯖꯤꯟꯅꯕ ꯍꯣꯠꯅꯕꯗ ꯅ꯭ꯌꯨꯇ꯭ꯔꯦꯜ ꯑꯣꯏꯅ ꯊꯕꯛ ꯇꯧꯕ ꯉꯝꯗꯗꯨꯅ ꯂꯥꯛꯂꯤ꯫ ꯅꯥꯀꯜ ꯑꯃꯈꯛꯇꯗ ꯃꯤꯆꯪ ꯆꯪꯗꯨꯅ ꯑꯃꯗꯤ ꯁꯧꯒꯠꯄꯒꯤ ꯊꯧꯑꯣꯡ ꯀꯌꯥ ꯆꯠꯊꯔꯦ ꯍꯥꯏꯕꯒꯤ ꯃꯥꯏꯀꯩ ꯀꯌꯥꯗꯒꯤ ꯄꯦꯟꯗꯕꯒꯤ ꯈꯣꯜꯂꯥꯎꯁꯨ ꯂꯦꯞꯇꯅ ꯂꯥꯎꯅꯔꯛꯂꯤ꯫ ꯃꯁꯤꯒꯤ ꯃꯌꯦꯛ ꯂꯥꯔꯕ ꯈꯨꯗꯝ ꯍꯥꯏꯕꯕꯨ ꯍꯧꯈꯤꯕ ꯑꯣꯒꯁ 4ꯗ ꯀ꯭ꯋꯥꯛꯇꯥꯗ ꯃꯤꯑꯣꯏ ꯑꯍꯨꯝ ꯃꯌꯨꯝꯗ ꯇꯨꯝꯗꯨꯅ ꯂꯩꯔꯤꯉꯩꯗ ꯀꯨꯀꯤ ꯇꯦꯔꯣꯔꯤꯁꯠꯁꯤꯡꯅ ꯇꯝꯊꯤꯅ ꯍꯥꯠꯇꯣꯛꯂꯝꯈꯤꯕ ꯑꯗꯨꯅꯤ꯫ ꯄꯥꯎ ꯐꯪꯕꯒ ꯁ꯭ꯇꯦꯠ ꯐꯣꯔꯁꯀꯤ ꯃꯥꯏꯀꯩꯗꯒꯤ ꯈꯨꯠꯂꯩ ꯊꯨꯅ ꯃꯐꯝ ꯑꯗꯨꯗ ꯆꯦꯟꯁꯤꯟꯗꯨꯅ ꯃꯗꯨꯗ ꯆꯦꯟꯅꯔꯤꯕ ꯃꯤꯍꯥꯠꯄꯁꯤꯡ ꯑꯗꯨ ꯐꯥꯅꯅꯕ ꯍꯣꯠꯅꯕꯗ ꯑꯁꯥꯝ ꯔꯥꯏꯐꯜꯁꯅ ꯂꯝꯕꯤꯗ ꯒꯥꯔꯤ ꯈꯥꯝꯖꯤꯟꯗꯨꯅ ꯊꯠꯆꯤꯜꯂꯒ ꯊꯝꯈꯤ꯫ ꯃꯃꯥꯡꯗꯁꯨ ꯑꯁꯤꯒꯨꯝꯕ ꯊꯧꯗꯣꯛ ꯀꯌꯥ ꯊꯣꯛꯈ꯭ꯔꯦ꯫ ꯃꯔꯝ ꯑꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯈꯨꯠ ꯊꯤꯡꯖꯤꯟꯕꯤꯗꯨꯅ ꯃꯅꯤꯄꯨꯔ ꯃꯤꯌꯥꯝꯒꯤ ꯏꯟꯇꯔꯦꯁꯇ ARꯒꯤ ꯃꯍꯨꯠꯇ ꯃꯇꯝ ꯆꯨꯞꯄꯒꯤ ꯑꯣꯏꯅ ꯑꯇꯣꯞꯄ ꯄꯦꯔꯥꯃꯤꯂꯤꯇꯔꯤ ꯐꯣꯔꯁ ꯁꯤꯟꯗꯣꯛꯄꯤꯌꯨ, ꯂꯣꯏꯅꯅ ꯋꯥꯔꯣꯏꯁꯤꯟ ꯑꯃ ꯄꯨꯔꯛꯇꯨꯅ ꯃꯅꯤꯄꯨꯔꯗ ꯑꯊꯨꯕ ꯃꯇꯝꯗ ꯃꯍꯧꯁꯥꯒꯤ ꯄꯨꯟꯁꯤꯗ, ꯍꯥꯏꯕꯗꯤ ꯁꯥꯟꯇꯤ ꯄꯨꯔꯛꯅꯕ ꯍꯣꯠꯅꯕꯤꯌꯨ ꯍꯥꯏꯕ ꯋꯥꯔꯣꯜꯁꯤꯡ ꯃꯌꯦꯛ ꯂꯥꯅ ꯄꯟꯈꯤ꯫ ꯃꯇꯥꯡ ꯑꯁꯤꯗ ꯄꯟꯖꯅꯤꯡꯕ ꯑꯃꯅ, ꯃꯅꯤꯄꯨꯔ ꯄꯨꯂꯤꯁꯅ ꯑꯁꯥꯝ ꯔꯥꯏꯐꯜꯁꯀꯤ ꯃꯊꯛꯇ FIR ꯑꯃꯁꯨ ꯄꯥꯟꯈ꯭ꯔꯦ꯫ ꯃꯁꯤ ꯁ꯭ꯇꯦꯠ ꯄꯨꯂꯤꯁꯀꯤ ꯊꯕꯛ ꯊꯧꯑꯣꯡ ꯀꯌꯥꯗ ARꯅ ꯑꯊꯤꯡꯕ ꯑꯌꯦꯠꯄ ꯀꯌꯥ ꯄꯤꯔꯛꯄꯒꯤ ꯊꯧꯑꯣꯡ ꯀꯌꯥ ꯂꯦꯞꯇꯅ ꯆꯠꯊꯔꯛꯄꯗꯒꯤꯅꯤ ꯍꯥꯏꯔꯤ꯫ ꯍꯧꯖꯤꯛ ꯊꯣꯛꯂꯤꯕ ꯃꯅꯤꯄꯨꯔꯒꯤ ꯀ꯭ꯔꯥꯏꯁꯤꯁ ꯑꯁꯤꯗ ꯏꯔꯥꯡ ꯂꯥꯛꯁꯤꯟꯅꯕ ꯍꯣꯠꯅꯕꯗ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒꯤ ꯃꯔꯛꯇꯒꯤ ꯑꯁꯥꯝ ꯔꯥꯏꯐꯜꯁꯅ ꯃꯤꯆꯪ ꯃꯤꯈꯥꯏ ꯅꯥꯏꯕ ꯊꯧꯑꯣꯡ ꯆꯠꯊꯔꯤꯕ ꯑꯁꯤ ꯑꯀꯟꯕ ꯃꯑꯣꯡꯗ ꯃꯥꯏꯀꯩ ꯀꯌꯥꯗꯒꯤ ꯂꯦꯞꯇꯅ ꯀꯟꯗꯦꯝ ꯇꯧꯅꯔꯛꯂꯤ꯫ ARꯕꯨ ꯃꯄꯨꯛꯅꯤꯡ ꯄꯦꯜꯍꯟꯅꯕ ꯑꯃꯗꯤ ꯃꯈꯣꯏꯒ ꯖꯒꯣꯏ ꯁꯥꯃꯤꯟꯅꯅꯕ ꯃꯤꯇꯩ ꯅꯨꯄꯤ ꯑꯃꯠꯇ ꯉꯁꯤ ꯐꯥꯎꯕ ꯄꯣꯛꯇ꯭ꯔꯤ ꯍꯥꯏꯅꯁꯨ BJP Manipur ꯄ꯭ꯔꯗꯦꯁꯀꯤ ꯚꯥꯏꯁ ꯄ꯭ꯔꯁꯤꯗꯦꯟꯠ CH ꯆꯤꯗꯥꯅꯟꯗꯅ ꯍꯥꯏꯔꯛꯈ꯭ꯔꯦ꯫ ꯄꯣꯂꯤꯇꯤꯀꯦꯜ ꯄꯥꯔꯇꯤ ꯑꯃꯒꯤ ꯊꯧꯃꯤ ꯑꯃ ꯑꯣꯏꯔꯕꯁꯨ ꯑꯩꯒꯤ ꯁ꯭ꯇꯦꯠ, ꯑꯩꯒꯤ ꯐꯨꯔꯨꯞꯅ ꯑꯩꯅ ꯌꯥꯎꯔꯤꯕ ꯄꯥꯔꯇꯤ ꯑꯗꯨꯗꯒꯤ ꯍꯦꯟꯅ ꯃꯔꯨ ꯑꯣꯏ ꯍꯥꯏꯕ ꯐꯤꯕꯝ ꯑꯗꯨ ꯉꯁꯤꯗꯤ ꯂꯥꯛꯂꯦ꯫ ꯏꯃꯥ ꯏꯕꯦꯟ, ꯏꯆꯜ ꯏꯆꯦꯁꯤꯡꯅ ꯉꯁꯤ ARꯒꯤ ꯃꯊꯛꯇ ꯆꯪꯁꯤꯜꯂꯤꯕ ꯄ꯭ꯔꯣꯇꯦꯁ ꯑꯁꯤꯗ ꯃꯄꯨꯡ ꯐꯥꯅ ꯁꯧꯒꯠꯄꯒ ꯂꯣꯏꯅꯅ ꯃꯅꯤꯄꯨꯔꯒꯤ ꯉꯝꯈꯩ ꯊꯨꯒꯥꯏꯕ ꯌꯥꯕ ꯊꯕꯛꯁꯤꯡ ꯅꯠꯇ꯭ꯔꯒ ꯌꯨꯅꯤꯌꯟ ꯇꯦꯔꯤꯇꯣꯔꯤꯒꯤ ꯏꯁꯨ ꯑꯃꯠꯇ ꯚꯥꯔꯠ ꯂꯩꯉꯥꯛꯅ ꯄꯥꯏꯈꯠꯂꯣꯏꯗꯕꯅꯤ ꯍꯥꯏꯅꯁꯨ CH ꯆꯤꯗꯥꯅꯟꯗꯅ ꯃꯈꯥ ꯇꯥꯅ ꯐꯣꯡꯗꯣꯔꯛꯈꯤ꯫ ꯅꯥꯀꯜ ꯑꯃꯔꯣꯝꯗ, ꯕꯤꯁꯅꯨꯄꯨꯔ ꯗꯤꯁꯇ꯭ꯔꯤꯛꯀꯤ ꯌꯥꯝꯅꯃꯛ ꯑꯔꯨꯕ ꯆꯦꯛ ꯄꯣꯏꯟꯠ ꯑꯃꯗꯒꯤ ꯑꯁꯥꯝ ꯔꯥꯏꯐꯜꯁ ꯍꯟꯗꯣꯛꯈ꯭ꯔꯦ꯫ ꯍꯥꯏꯔꯤꯕ ꯑꯔꯨꯕ ꯆꯦꯛ ꯄꯣꯁꯠ ꯑꯁꯤ ꯃꯅꯤꯄꯨꯔ ꯄꯨꯂꯤꯁ ꯑꯃꯗꯤ CRPF ꯇ꯭ꯔꯨꯄꯔꯁꯤꯡꯅ ꯉꯥꯛ ꯁꯦꯜꯂꯒꯅꯤ ꯍꯥꯏꯔꯤ꯫ ꯕꯤꯁꯅꯨꯄꯨꯔ ꯗꯤꯁꯇ꯭ꯔꯤꯛꯀꯤ ꯃꯣꯏꯔꯥꯡ ꯂꯝꯈꯥꯏꯗ ꯂꯩꯔꯤꯕ ꯀ꯭ꯔꯤꯇꯤꯀꯦꯜ ꯆꯦꯛ ꯄꯣꯁꯠ ꯑꯁꯤꯗꯒꯤ ꯑꯁꯥꯝ ꯔꯥꯏꯐꯜꯁ ꯂꯧꯊꯣꯛꯄꯒꯤ ꯋꯥꯐꯝ ꯃꯅꯤꯄꯨꯔ ꯂꯩꯉꯥꯛꯅ ꯑꯌꯥꯕ ꯄꯤꯈ꯭ꯔꯦ꯫ CRPF ꯑꯃꯗꯤ ꯄꯨꯂꯤꯁꯅ ꯈꯨꯗꯛꯇꯒꯤ ꯕꯤꯁꯅꯨꯄꯨꯔ ꯀꯥꯡꯋꯥꯏ ꯔꯣꯗꯇ ꯂꯩꯔꯤꯕ ꯀ꯭ꯔꯤꯇꯤꯀꯦꯜ ꯆꯦꯛ ꯄꯣꯁꯠ ꯑꯁꯤꯗ 9ꯁꯨꯕ ꯑꯁꯥꯝ ꯔꯥꯏꯐꯜꯁꯀꯤ ꯃꯍꯨꯠ ꯁꯤꯜꯂꯒꯅꯤ꯫ ꯄꯟꯕ ꯌꯥꯏ, ꯃꯩꯔꯥ ꯄꯥꯏꯕꯤꯁꯤꯡꯅ ꯐꯣꯡꯅ ꯁ꯭ꯇꯦꯠ ꯑꯁꯤꯗꯒꯤ ꯑꯁꯥꯝ ꯔꯥꯏꯐꯜꯁ ꯂꯧꯊꯣꯛꯈꯤꯅꯕ ꯑꯀꯟꯕ ꯈꯣꯡꯖꯪ ꯀꯌꯥ ꯅꯨꯃꯤꯠ ꯀꯌꯥꯅꯤ ꯃꯃꯥꯡꯗꯒꯤ ꯆꯪꯁꯤꯟꯗꯨꯅ ꯂꯥꯛꯈꯤꯕ ꯑꯗꯨꯒꯤ ꯃꯍꯩ ꯑꯣꯏꯅ ꯉꯁꯤꯗꯤ ꯌꯥꯝꯗ꯭ꯔꯕꯗ ꯃꯐꯝ ꯑꯃꯗꯒꯤꯗꯤ ꯑꯁꯥꯝ ꯔꯥꯏꯐꯜꯁ ꯍꯟꯗꯣꯛꯈ꯭ꯔꯦ꯫ ꯄꯟꯕ ꯌꯥꯏ, ꯍꯧꯈꯤꯕ ꯑꯣꯒꯁ 3 ꯀꯥꯡꯄꯣꯛꯄꯤ ꯗꯤꯁꯇ꯭ꯔꯤꯛꯇ ꯂꯩꯕ ꯀꯨꯀꯤ ꯖꯣ ꯅꯨꯄꯤ ꯀꯌꯥꯅ ꯒꯥꯝꯒꯤꯐꯥꯏ ꯚꯤꯂꯦꯖꯀꯤ ꯂꯝꯕꯤꯁꯤꯡꯗ ꯍꯤꯡꯁꯥꯅ ꯆꯥꯍꯠꯂꯕ ꯑꯦꯔꯤꯌꯥꯁꯤ ꯊꯥꯗꯣꯛꯇꯨꯅ ꯆꯠꯄꯤꯈꯤꯗꯅꯕ ꯑꯁꯥꯝ ꯔꯥꯏꯐꯜꯁꯇ ꯍꯥꯏꯖ ꯅꯣꯟꯖꯈꯤꯕꯅꯤ꯫ ꯏꯝꯐꯥꯜ ꯋꯦꯁꯀ ꯇꯥꯏꯅꯅ ꯂꯩꯕ ꯒꯥꯝꯒꯤꯐꯥꯏ ꯚꯤꯂꯦꯖ ꯑꯁꯤ ꯕꯐꯔ ꯖꯣꯟ ꯑꯃ ꯑꯣꯏꯅ ꯂꯧꯅꯔꯤꯕꯅꯤ꯫ ꯈꯨꯡꯒꯪ ꯑꯁꯤꯗꯒꯤ ꯀꯤꯂꯣꯃꯤꯇꯔ 110 ꯍꯦꯟꯅ ꯂꯥꯞꯅ ꯁ꯭ꯇꯦꯠ ꯂꯩꯉꯥꯛꯅ ꯑꯁꯥꯝ ꯔꯥꯏꯐꯜꯁ ꯄꯨꯊꯣꯛꯀꯅꯤ ꯇꯥꯕꯗ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗꯒꯤ ꯀꯤꯂꯣꯃꯤꯇꯔ 17 ꯂꯥꯞꯅ ꯂꯩꯕ ꯚꯤꯂꯦꯖ ꯑꯁꯤꯗ ꯅꯨꯄꯤꯁꯤꯡꯅ ꯄꯨꯡ 12ꯒꯤ ꯙꯔꯅꯥ ꯐꯥꯎꯕ ꯆꯠꯊꯈꯤꯕꯅꯤ꯫ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯒ ꯃꯔꯤ ꯂꯩꯅꯅ ꯑꯣꯄꯣꯖꯤꯁꯟ ꯑꯦꯂꯥꯌꯟꯁ INDIA ꯁꯝꯅ ꯏꯟꯗꯤꯌꯥꯒꯤ ꯃꯥꯏꯀꯩꯗꯒꯤ ꯉꯔꯥꯡ ꯂꯣꯛ ꯁꯚꯥꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯊꯛꯇ ꯅꯣ ꯀꯣꯟꯐꯤꯗꯦꯟꯁ ꯃꯣꯁꯟ ꯊꯥꯡꯒꯠꯈ꯭ꯔꯦ꯫ ꯃꯣꯁꯟ ꯑꯁꯤ ꯏꯟꯗꯤꯌꯥꯒꯤ ꯃꯍꯨꯠ ꯁꯤꯜꯂꯒ ꯀꯣꯡꯒ꯭ꯔꯦꯁꯀꯤ MP ꯒꯧꯔꯕ ꯒꯣꯒꯣꯏꯅ ꯃꯨꯚ ꯇꯧꯔꯗꯨꯅ ꯍꯥꯏꯈꯤ, ꯋꯥꯟ ꯏꯟꯗꯤꯌꯥ ꯍꯥꯏꯅ ꯂꯥꯎꯔꯤꯕ BJPꯅ ꯃꯅꯤꯄꯨꯔ ꯑꯁꯤ ꯆꯤꯡ ꯇꯝ ꯍꯥꯏꯅ ꯑꯅꯤ ꯊꯣꯛꯅ ꯈꯥꯏꯗꯣꯛꯂꯦ꯫ ꯏꯟꯗꯤꯌꯥꯅ ꯄ꯭ꯔꯥꯏꯝ ꯃꯤꯅꯤꯁꯇꯔꯒꯤ ꯃꯊꯛꯇ ꯅꯣ ꯀꯟꯐꯤꯗꯦꯟꯁ ꯃꯣꯁꯟ ꯊꯥꯡꯒꯠꯂꯤꯕ ꯑꯁꯤ ꯃꯥꯏ ꯄꯥꯛꯀꯅꯤ ꯍꯥꯏꯅ ꯊꯥꯡꯒꯠꯄ ꯅꯠꯇꯦ꯫ ꯄ꯭ꯔꯥꯏꯝ ꯃꯤꯅꯤꯁꯇꯔꯅ ꯃꯅꯤꯄꯨꯔꯒꯤ ꯏꯁꯨ ꯑꯁꯤꯒꯤ ꯃꯇꯥꯡꯗ ꯅꯨꯃꯤꯠ 80ꯅꯤ ꯍꯦꯟꯅ ꯇꯨꯃꯤꯟꯅ ꯂꯩꯁꯤꯜꯂꯛꯂꯤꯕ ꯑꯁꯤ ꯃꯔꯣꯟ ꯊꯣꯛꯍꯟꯅꯕꯅꯤ ꯑꯃꯗꯤ ꯃꯅꯤꯄꯨꯔꯗ ꯖꯁꯇꯤꯁ ꯄꯨꯔꯛꯅꯕꯅꯤ ꯍꯥꯏꯈ꯭ꯔꯦ꯫ ꯃꯅꯤꯄꯨꯔ ꯀꯥꯏꯕ ꯇꯥꯔꯕꯗꯤ ꯚꯥꯔꯠ ꯀꯥꯏꯕ ꯇꯥꯕꯅꯤ꯫ ꯃꯔꯝ ꯑꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯒꯤ ꯏꯁꯨ ꯑꯁꯤꯒꯤ ꯃꯇꯥꯡꯗ ꯇꯨꯃꯤꯟꯅ ꯂꯩꯁꯤꯟꯐꯝ ꯊꯣꯛꯇꯦ, ꯍꯥꯎꯁꯇ ꯂꯥꯛꯇꯨꯅ ꯆꯞ ꯆꯥꯕ ꯋꯥꯔꯣꯜ ꯄꯤꯐꯝ ꯊꯣꯛꯏ ꯍꯥꯏꯔꯛꯂꯤ꯫ ꯗꯤꯕꯦꯠ ꯑꯁꯤꯗ ꯔꯨꯂꯤꯡ BJPꯒꯤ ꯃꯥꯏꯀꯩꯗꯒꯤ ꯍꯣꯝ ꯃꯤꯅꯤꯁꯇꯔ ꯑꯃꯤꯠ ꯁꯥꯍ, ꯌꯨꯅꯤꯌꯟ ꯃꯤꯅꯤꯁꯇꯔ ꯅꯤꯔꯃꯂꯥ ꯁꯤꯊꯔꯥꯃꯟ, ꯁ꯭ꯃ꯭ꯔꯤꯇꯤ ꯏꯔꯥꯅꯤ, ꯖ꯭ꯌꯣꯇꯤꯔꯥꯗꯤꯇ꯭ꯌ ꯁꯤꯟꯙꯤꯌꯥ ꯑꯃꯗꯤ ꯀꯤꯔꯦꯟ ꯔꯤꯖꯤꯖꯨꯅ ꯋꯥ ꯉꯥꯡꯒꯅꯤ꯫ ꯂꯣꯏꯅꯅ BJPꯒꯤ MP 10ꯁꯨ ꯗꯤꯕꯦꯠ ꯑꯁꯤꯗ ꯁꯔꯨꯛ ꯌꯥꯒꯅꯤ ꯍꯥꯏꯔꯤ꯫ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤ ꯏꯝꯐꯥꯜꯒꯤ ꯃꯈꯥꯗ ꯇ꯭ꯔꯤꯄꯨꯔꯥꯒꯤ ꯀꯣꯂꯦꯖ ꯑꯣꯐ ꯐꯤꯁꯔꯤ ꯂꯦꯟꯄꯨ ꯆꯤꯔꯥꯗ ꯆꯠꯂꯤꯕ ꯆꯍꯤ ꯑꯁꯤꯒꯤ ꯑꯣꯏꯅ ꯕꯦꯆꯂꯔ ꯑꯣꯐ ꯐꯤꯁꯔꯤ ꯁꯥꯏꯟꯁ ꯇꯝꯅꯅꯕ ꯃꯅꯤꯄꯨꯔꯒꯤ ꯅꯣꯃꯤꯅꯤ ꯈꯟꯅꯅꯕꯒꯤꯗꯃꯛ ꯀꯝꯄꯤꯇꯤꯇꯤꯚ ꯑꯦꯟꯇ꯭ꯔꯥꯟꯁ ꯇꯦꯁ ꯌꯥꯎꯅꯅꯕꯒꯤ ꯐꯣꯔꯝ ꯏꯁꯨ ꯇꯧꯕ ꯑꯃꯗꯤ ꯄꯤꯁꯤꯟꯕꯒꯤ ꯃꯇꯝ ꯆꯠꯂꯤꯕ ꯊꯥ ꯑꯁꯤꯒꯤ 10 ꯐꯥꯎꯕ ꯁꯥꯡꯗꯣꯛꯈ꯭ꯔꯦ꯫ ꯑꯦꯟꯇ꯭ꯔꯥꯟꯁ ꯇꯦꯁꯅ ꯂꯥꯛꯂꯤꯕ ꯑꯣꯒꯁ 12ꯗ ꯄꯥꯡꯊꯣꯛꯀꯅꯤ ꯍꯥꯏꯔꯤ꯫ ꯍꯧꯖꯤꯛ ꯑꯇꯣꯞꯄ ꯄꯥꯎꯁꯤꯡꯗ꯫ ꯄꯥꯎꯒꯤ ꯂꯤꯈꯨꯟ ꯑꯃꯒꯤ ꯃꯇꯨꯡ ꯏꯟꯅ, ꯄꯥꯔꯂꯤꯌꯥꯃꯦꯟꯠꯀꯤ ꯅꯣꯡꯖꯨ ꯃꯤꯐꯝ ꯂꯣꯏꯔꯕ ꯃꯇꯨꯡ NSCN-IMꯅ ꯁꯦꯟꯇꯔꯒ ꯐꯝꯃꯤꯟꯅꯗꯨꯅ ꯋꯥꯔꯤ ꯁꯥꯟꯅꯕ ꯑꯃꯨꯛ ꯍꯧꯔꯒꯅꯤ꯫ ꯂꯤꯈꯨꯟ ꯑꯁꯤꯒꯤ ꯃꯇꯨꯡ ꯏꯟꯅ, ꯂꯨꯆꯤꯡꯕ ꯖꯦꯅꯔꯦꯜ ꯔꯤꯇꯥꯌꯔꯗ VS ꯑꯥꯇꯦꯝꯅ ꯂꯨꯆꯤꯡꯕ NSCN-IMꯅ ꯍꯧꯈꯤꯕ ꯖꯨꯟ ꯊꯥꯗ ꯑꯍꯨꯝꯂꯛ ꯁꯦꯟꯇꯔꯒ ꯐꯝꯃꯤꯟꯅꯈꯤ ꯍꯥꯏꯔꯤ꯫ NSCN-IMꯒꯤ ꯆꯤꯐ Th ꯃꯨꯏꯚꯥꯁꯨ ꯋꯥꯔꯤ ꯁꯥꯟꯅꯕ ꯑꯁꯤꯗ ꯁꯔꯨꯛ ꯌꯥꯅꯅꯕ ꯗꯦꯜꯍꯤꯗ ꯂꯥꯛꯀꯗꯧꯔꯤ꯫ ꯐꯤꯔꯥꯜ ꯑꯃꯗꯤ ꯁꯪꯕꯤꯙꯥꯟꯒꯤ ꯏꯁꯨ ꯑꯁꯤꯅ ꯍꯧꯖꯤꯛ ꯐꯥꯎꯕꯒꯤ ꯑꯣꯏꯅ ꯀꯣꯔ ꯏꯁꯨ ꯑꯣꯏꯖꯔꯕꯁꯨ, ꯌꯥꯅꯕ ꯄꯨꯔꯛꯀꯗꯧꯔꯤꯕ ꯏꯁꯨ ꯀꯌꯥ ꯑꯃ ꯈꯟꯅꯒꯗꯕ ꯋꯥꯠꯂꯤ ꯍꯥꯏꯔꯤ꯫ ꯁꯨꯄ꯭ꯔꯤꯝ ꯀꯣꯔꯠꯅ ꯃꯣꯗꯤ ꯇꯥꯏꯇꯜꯒꯤ ꯗꯤꯐꯦꯃꯦꯁꯟ ꯀꯦꯁꯇ ꯒꯨꯖꯔꯥꯠꯀꯤ ꯀꯣꯔꯠꯅ ꯄꯤꯈꯤꯕ ꯆꯍꯤ 2ꯒꯤ ꯖꯦꯜꯗ ꯂꯩꯕꯒꯤ ꯋꯥꯌꯦꯜ ꯑꯗꯨ ꯁ꯭ꯇꯦ ꯇꯧꯔꯕ ꯃꯇꯨꯡ, ꯄꯥꯔꯂꯤꯌꯥꯃꯦꯟꯠꯇ ꯍꯜꯂꯛꯅꯕꯒꯤ ꯂꯝꯕꯤ ꯐꯪꯈ꯭ꯔꯕꯒꯤ ꯃꯇꯨꯡ, ꯀꯣꯡꯒ꯭ꯔꯦꯁꯀꯤ ꯃꯀꯣꯛ ꯊꯣꯡꯕ ꯂꯨꯆꯤꯡꯕ ꯔꯥꯍꯨꯜ ꯒꯥꯟꯙꯤ ꯂꯣꯛ ꯁꯚꯥꯗ ꯍꯜꯂꯛꯈ꯭ꯔꯦ꯫ ꯂꯣꯛ ꯁꯚꯥ ꯁꯦꯀ꯭ꯔꯦꯇꯔꯤꯌꯦꯠꯅ ꯅꯨꯃꯤꯠ 136ꯀꯤ ꯃꯇꯨꯡꯗ ꯔꯥꯍꯨꯜ ꯒꯥꯟꯙꯤꯒꯤ ꯀꯛꯊꯠꯈꯤꯕ ꯃꯦꯝꯕꯔꯁꯤꯞ ꯑꯃꯨꯛ ꯍꯟꯅ ꯄꯤꯔꯛꯂꯕꯒꯤ ꯃꯇꯨꯡ, ꯍꯧꯈꯤꯕ ꯅꯤꯡꯊꯧꯀꯥꯕ ꯅꯨꯃꯤꯠ ꯂꯣꯛ ꯁꯚꯥꯗ ꯃꯍꯥꯛ ꯑꯃꯨꯛ ꯍꯜꯂꯛꯈꯤꯕꯅꯤ꯫ ꯅꯣꯡꯖꯨ ꯃꯤꯐꯝ ꯑꯁꯤꯗ ꯑꯍꯥꯟꯕ ꯑꯣꯏꯅ ꯂꯣꯛ ꯁꯚꯥꯗ ꯈꯣꯡꯗꯥꯔꯛꯈꯤꯕ ꯔꯥꯍꯨꯜ ꯒꯥꯟꯙꯤꯅ ꯆꯪꯂꯛꯄꯗ BJPꯒꯤ ꯃꯊꯛꯇ ꯍꯨꯟꯗꯨꯅ ꯉꯥꯡꯕ ꯎꯕ ꯐꯪꯈꯤ꯫ ꯏꯟꯗꯤꯌꯥꯒꯤ ꯏꯇꯤꯍꯥꯁꯤꯛ ꯑꯣꯏꯔꯕ ꯆꯟꯗ꯭ꯔꯌꯥꯟ-3 ꯃꯤꯁꯟ ꯄꯨꯋꯥꯔꯤ ꯁꯦꯝꯕꯒꯤ ꯂꯝꯕꯤꯗ ꯆꯪꯁꯤꯜꯂꯛꯂꯤ꯫ ꯍꯧꯈꯤꯕ ꯖꯨꯂꯥꯏ 14ꯗ ꯑꯟꯙ꯭ꯔ ꯄ꯭ꯔꯗꯦꯁꯀꯤ ꯁ꯭ꯔꯤꯍꯔꯤꯀꯣꯇꯥꯗꯒꯤ ꯁꯇꯤꯁ ꯙꯋꯟ ꯁ꯭ꯄꯦꯁ ꯁꯦꯟꯇꯔꯗꯒꯤ ꯊꯥꯒꯤ ꯂꯩꯃꯥꯏꯗ ꯇꯥꯔꯨꯅꯕꯒꯤ ꯏꯁꯔꯣꯅ ꯊꯥꯒꯠꯈꯤꯕ ꯆꯟꯗ꯭ꯔꯌꯥꯟ-3ꯅ ꯍꯧꯈꯤꯕ ꯊꯥꯡꯖ ꯅꯨꯃꯤꯠ ꯄ꯭ꯔꯤꯊꯤꯕꯤꯒꯤ ꯑꯣꯔꯕꯤꯠꯇꯒꯤ ꯂꯥꯟꯊꯣꯛꯈꯤꯗꯨꯅ ꯊꯥꯒꯤ ꯑꯣꯔꯕꯤꯠꯇ ꯆꯪꯈ꯭ꯔꯦ꯫ ꯊꯥꯒꯤ ꯑꯣꯔꯕꯤꯠꯇ ꯍꯦꯛ ꯆꯪꯈꯤꯕꯒ ꯊꯥꯒꯤ ꯂꯩꯃꯥꯏꯒꯤ ꯑꯉꯛꯄ ꯐꯣꯇꯣ ꯀꯌꯥ ꯄ꯭ꯔꯤꯊꯤꯕꯤꯗ ꯊꯥꯔꯛꯈꯤ꯫ ꯊꯥꯔꯛꯂꯤꯕ ꯐꯣꯇꯣꯁꯤꯡ ꯑꯁꯤ ꯏꯟꯗꯤꯌꯥꯒꯤ ꯁ꯭ꯄꯦꯁ ꯃꯤꯁꯟꯗ ꯃꯥꯏꯜꯁ꯭ꯇꯣꯟ ꯑꯃ ꯑꯣꯏꯔꯒꯅꯤ ꯍꯥꯏꯅ ꯏꯁꯔꯣꯅ ꯅꯨꯡꯉꯥꯏꯕ ꯑꯄꯦꯟꯕ ꯐꯣꯡꯗꯣꯔꯛꯂꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯑꯁꯥꯝ ꯑꯃꯗꯤ ꯃꯦꯘꯥꯂꯌꯥ ꯉꯝꯈꯩꯒꯤ ꯆꯌꯦꯠꯅꯕ ꯁꯟꯇꯥꯏꯅꯅꯕ ꯋꯥꯔꯤ ꯁꯥꯅꯔꯤꯉꯩ ꯃꯔꯛ ꯑꯁꯤꯗ ꯕꯔꯥꯛ ꯇꯝꯄꯥꯛꯀꯤ ꯀꯔꯤꯝꯒꯟꯖꯀꯤ ꯕꯥꯏꯈꯥꯝ ꯈꯨꯟꯖꯤ ꯑꯦꯔꯤꯌꯥ ꯑꯁꯤ ꯃꯦꯘꯥꯂꯌꯥꯗ ꯄꯤꯊꯣꯛꯈꯤꯅꯕꯒꯤ ꯀꯟꯅ ꯉꯥꯡꯅꯔꯛꯂꯤ꯫ ꯂꯣꯀꯦꯜ ꯑꯦꯗꯃꯤꯅꯤꯁꯇ꯭ꯔꯦꯁꯟꯅ ꯕꯥꯏꯈꯥꯝ ꯈꯨꯟꯖꯤꯗ ꯂꯩꯔꯤꯕ ꯃꯤꯑꯣꯏꯁꯤꯡ ꯃꯦꯘꯥꯂꯌꯥꯗ ꯌꯥꯎꯈꯤꯅꯕꯒꯤ ꯍꯥꯏꯔꯛꯈꯤꯕ ꯑꯁꯤꯅ ꯑꯁꯥꯝꯒꯤ ꯂꯝ ꯑꯁꯤ ꯌꯨꯝꯂꯣꯟꯅꯔꯤꯕ ꯁ꯭ꯇꯦꯠ ꯑꯁꯤꯗ ꯆꯠꯈ꯭ꯔꯒꯗ꯭ꯔꯥ ꯍꯥꯏꯕꯁꯤ ꯃꯌꯦꯛ ꯁꯦꯡꯕ ꯍꯦꯟꯒꯠꯂꯛꯂꯤ꯫ ꯀꯣꯡꯒ꯭ꯔꯦꯁꯅ ꯍꯟꯅ ꯍꯟꯅ AIUDFꯀ ꯑꯦꯂꯥꯌꯟꯁ ꯇꯧꯔꯣꯏ ꯍꯥꯏꯅ ꯃꯌꯦꯛ ꯁꯦꯡꯅ ꯂꯥꯎꯊꯣꯛꯈ꯭ꯔꯕꯁꯨ, ꯕꯗ꯭ꯔꯨꯗꯤꯟ ꯑꯖꯃꯜꯅ ꯑꯥꯁꯥ ꯊꯥꯗꯣꯛꯄꯗꯤ ꯂꯦꯞꯄ ꯂꯩꯇ꯭ꯔꯤ꯫ ꯍꯧꯈꯤꯕ ꯑꯣꯒꯁ 7 ꯗꯦꯜꯍꯤꯗ ꯁꯣꯅꯤꯌꯥ ꯒꯥꯟꯙꯤ ꯑꯃꯗꯤ ꯔꯥꯍꯨꯜ ꯒꯥꯟꯙꯤꯒ ꯎꯅꯔꯕ ꯃꯇꯨꯡ, AIUDFꯀꯤ ꯄ꯭ꯔꯦꯁꯤꯗꯦꯟꯠ ꯑꯃꯗꯤ MP ꯕꯗ꯭ꯔꯨꯗꯤꯟ ꯑꯖꯃꯜꯅ ꯄꯥꯎꯃꯤꯁꯤꯡꯗ ꯐꯣꯡꯗꯣꯛꯈꯤ ꯃꯗꯨꯗꯤ, "ꯑꯩꯈꯣꯏ INDIA ꯏꯟꯗꯤꯌꯥꯗ ꯂꯩꯕ ꯄꯥꯝꯃꯤ, ꯑꯗꯨꯕꯨ ꯂꯩꯍꯟꯒꯅꯤ, ꯂꯩꯍꯜꯂꯣꯏ ꯍꯥꯏꯕꯁꯤꯗꯤ ꯀꯣꯡꯒ꯭ꯔꯦꯁꯀꯤ ꯋꯥꯅꯤ" ꯍꯥꯏꯔꯛꯈ꯭ꯔꯦ꯫ ꯃꯦꯘꯥꯂꯌꯥꯒꯤ CM ꯀꯣꯟꯔꯦꯗ ꯁꯪꯃꯥꯅ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ, ꯀꯥꯎ, ꯏꯝꯐꯥꯜꯗ ꯇꯝꯂꯤꯕ ꯃꯦꯘꯥꯂꯌꯥꯒꯤ ꯃꯍꯩꯔꯣꯏꯁꯤꯡ ꯃꯦꯘꯥꯂꯌꯥꯒꯤ ꯀꯤꯔꯗꯦꯝ ꯈꯨꯂꯥꯏꯗ ꯂꯩꯕ ꯀꯥꯎ ꯀꯦꯝꯄꯁꯇ ꯔꯤꯑꯦꯂꯣꯀꯦꯠ ꯇꯧꯕꯤꯅꯕ ꯌꯨꯅꯤꯌꯟ ꯃꯤꯅꯤꯁꯇꯔꯗ ꯍꯥꯏꯖꯈ꯭ꯔꯦ꯫ ꯍꯤꯡꯁꯥꯅ ꯆꯥꯛꯂꯕ ꯃꯅꯤꯄꯨꯔꯗ ꯃꯍꯧꯁꯥꯒꯤ ꯐꯤꯕꯝ ꯍꯦꯛ ꯍꯟꯖꯤꯜꯂꯛꯇ꯭ꯔꯤꯕ ꯐꯥꯎꯕꯗꯤ ꯃꯍꯩꯔꯣꯏꯁꯤꯡ ꯑꯁꯤ ꯑꯌꯦꯠ ꯑꯄꯟ ꯂꯩꯇꯅ ꯃꯍꯩ ꯃꯈꯥ ꯇꯝꯊꯕ ꯉꯝꯅꯅꯕ ꯊꯧꯔꯥꯡ ꯑꯁꯤ ꯇꯧꯕꯤꯅꯕ CMꯅ ꯍꯥꯏꯖꯈꯤꯕꯅꯤ꯫ ꯃꯦꯘꯥꯂꯌꯥꯒꯤ ꯔꯥꯝꯔꯥꯏ ꯖꯤꯔꯉꯥꯝ ꯀꯦꯟꯗ꯭ꯔꯒꯤ MLA RG ꯃꯣꯃꯤꯟꯅ ꯁ꯭ꯇꯦꯠ ꯑꯁꯤꯒꯤ ꯑꯦꯖꯨꯀꯦꯁꯟ ꯁꯤꯁꯇꯦꯝꯗ ꯑꯣꯏꯔꯤꯕ ꯉꯛꯅꯤꯡꯉꯥꯏ ꯑꯣꯏꯕ ꯐꯤꯕꯝ ꯑꯗꯨꯕꯨ ꯃꯌꯥꯝ ꯃꯥꯡꯗ ꯐꯣꯡꯗꯣꯛꯂꯗꯨꯅ, ꯃꯍꯥꯛ ꯃꯁꯥꯃꯛꯀꯤ ꯀꯟꯁꯇꯤꯇ꯭ꯋꯦꯟꯁꯤ ꯌꯥꯎꯅ ꯃꯦꯘꯥꯂꯌꯥꯗ ꯂꯩꯔꯤꯕ ꯈꯨꯡꯒꯪ ꯀꯌꯥꯗ ꯒꯣꯚꯔꯟꯃꯦꯟꯠ ꯁ꯭ꯀꯨꯜ ꯂꯩꯇꯕ ꯀꯌꯥ ꯌꯥꯎꯏ ꯍꯥꯏꯔꯤ꯫ ꯅꯥꯒꯥ ꯍꯣꯍꯣꯅ ꯅꯥꯒꯥ ꯄꯣꯂꯤꯇꯤꯀꯦꯜ ꯏꯁꯨꯗ ꯔꯤꯖꯣꯂꯨꯁꯟ ꯂꯧꯅꯅꯕ ꯗꯤꯃꯥꯟ ꯇꯧꯕ UNCꯒꯤ ꯃꯥꯁ ꯔꯦꯂꯤ ꯁꯧꯒꯠꯂꯛꯂꯤ꯫ ꯃꯅꯤꯄꯨꯔ ꯄꯨꯂꯤꯁꯅ ꯑꯁꯥꯝ ꯔꯥꯏꯐꯜꯁꯀꯤ ꯃꯊꯛꯇ FIR ꯄꯥꯟꯈ꯭ꯔꯦ꯫ ꯃꯅꯤꯄꯨꯔꯒꯤ BJP MLAꯁꯤꯡ ꯗꯦꯜꯍꯤꯗ ꯉꯁꯤ, ꯍꯥꯏꯕꯗꯤ ꯑꯣꯒꯁ 9, ꯄꯥꯔꯇꯤꯒꯤ ꯅꯦꯁꯅꯦꯜ ꯄ꯭ꯔꯦꯁꯤꯗꯦꯟꯠ JP ꯅꯗ꯭ꯗꯥ ꯑꯃꯗꯤ ꯖꯦꯅꯔꯦꯜ ꯁꯦꯀ꯭ꯔꯦꯇꯔꯤ ꯏꯟꯆꯥꯔꯖ BL ꯁꯟꯇꯣꯁꯀ ꯎꯅꯔꯒꯅꯤ꯫ ꯃꯅꯤꯄꯨꯔꯒꯤ ꯉꯁꯤ ꯑꯣꯏꯔꯤꯕ ꯐꯤꯕꯝ ꯑꯁꯤ ꯍꯥꯟꯅ ꯄꯥꯜꯂꯝꯕ ꯀꯣꯡꯒ꯭ꯔꯦꯁ ꯂꯩꯉꯥꯛꯅ ꯁꯣꯏꯕꯗꯒꯤ ꯍꯥꯏꯅ ꯑꯁꯥꯝꯒꯤ CM ꯍꯤꯃꯟꯇ ꯕꯤꯁ꯭ꯋ ꯁꯔꯃꯅ ꯀꯣꯡꯒ꯭ꯔꯦꯁꯀꯤ ꯃꯊꯛꯇ ꯃꯔꯥꯜ ꯁꯤꯔꯛꯂꯤ꯫ ꯃꯣꯂꯦꯁꯇꯔꯁꯤꯡ, ꯔꯦꯞ ꯑꯦꯀ꯭ꯌꯨꯖ ꯑꯃꯗꯤ ꯍꯤꯁꯇ꯭ꯔꯤ ꯁꯤꯇꯔꯁꯤꯡꯕꯨ ꯔꯥꯖꯁꯊꯥꯟꯗ ꯂꯩꯉꯥꯛꯀꯤ ꯊꯕꯛꯇꯒꯤ ꯕꯦꯟ ꯇꯧꯔꯦ ꯍꯥꯏꯅ ꯔꯥꯖꯁꯊꯥꯟꯒꯤ CM Ashok ꯒꯦꯍꯂꯣꯠꯅ ꯂꯥꯎꯊꯣꯛꯈ꯭ꯔꯦ꯫ ꯑꯃꯗꯤ ꯃ꯭ꯌꯥꯟꯃꯥꯔ, ꯕꯪꯒ꯭ꯂꯥꯗꯦꯁ ꯑꯃꯗꯤ ꯃꯅꯤꯄꯨꯔꯗꯒꯤ ꯂꯥꯛꯄ ꯃꯍꯩꯔꯣꯏ 9,190ꯅ ꯃꯤꯖꯣꯔꯥꯝꯗ ꯂꯩꯕ ꯁ꯭ꯀꯨꯜꯁꯤꯡꯗ ꯃꯤꯡ ꯆꯟꯈ꯭ꯔꯦ꯫ ꯃꯤꯅꯤꯁꯇꯔ ꯂꯥꯜꯆꯥꯜꯗꯃꯥꯅ ꯄꯤꯕ ꯁ꯭ꯇꯦꯇꯤꯁꯇꯤꯛꯁ ꯃꯇꯨꯡ ꯏꯟꯅ, ꯃꯤꯡ ꯆꯜꯂꯤꯕ ꯃꯍꯩꯔꯣꯏꯁꯤꯡ ꯑꯁꯤꯒꯤ ꯃꯅꯨꯡꯗ ꯃ꯭ꯌꯥꯟꯃꯥꯔꯗꯒꯤ ꯔꯤꯐ꯭ꯌꯨꯖꯤ ꯑꯣꯏꯅ ꯂꯩꯔꯤꯕ ꯃꯍꯩꯔꯣꯏ 6,366, ꯕꯪꯒ꯭ꯂꯥꯗꯦꯁꯤ ꯔꯤꯐ꯭ꯌꯨꯖꯤ ꯃꯍꯩꯔꯣꯏ 250 ꯑꯃꯗꯤ ꯃꯅꯤꯄꯨꯔꯗꯒꯤ ꯏꯟꯇꯔꯅꯦꯜꯂꯤ ꯗꯤꯁꯄ꯭ꯂꯦꯁ ꯄꯔꯁꯟ ꯑꯣꯏꯔꯤꯕ ꯃꯍꯩꯔꯣꯏ 2,574 ꯌꯥꯎꯏ ꯍꯥꯏꯅ ꯃꯤꯖꯣꯔꯥꯝꯒꯤ ꯏꯖꯨꯀꯦꯁꯟ ꯃꯤꯅꯤꯁꯇꯔ ꯑꯁꯤꯅ ꯐꯣꯡꯗꯣꯔꯛꯈꯤ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫